ꯑꯁꯥꯝ ꯃꯅꯤꯄꯨꯔꯤ ꯁꯥꯍꯤꯇ꯭ꯌ ꯄꯔꯤꯁꯠ, ꯃꯅꯤꯄꯨꯔꯤ ꯁꯥꯍꯤꯇ꯭ꯌ ꯄꯔꯤꯁꯠ ꯑꯁꯥꯝꯅ ꯁꯤꯟꯕꯤꯕ 62nd annual ꯀꯟꯐꯔꯦꯟꯁꯁꯤ ꯌꯥꯎꯕꯗ ꯌꯥꯝꯅ ꯅꯨꯡꯉꯥꯏꯖꯩ꯫ ꯑꯩ ꯉꯔꯥꯡ ꯊꯨꯡꯖꯔꯕꯅꯤ꯫ ꯂꯝꯗꯝ ꯑꯁꯤ ꯎꯕꯗ ꯌꯥꯝꯅ ꯄꯦꯟꯖꯩ꯫ ꯃꯅꯤꯄꯨꯔꯒꯤ ꯀꯜꯆꯔꯦꯜ ꯍꯦꯔꯤꯇꯦꯖ ꯑꯣꯏꯕ ꯃꯐꯝ ꯀꯌꯥꯁꯨ ꯑꯩ ꯌꯦꯡꯖꯩ, ꯑꯃꯁꯨꯡ MSPAꯅ ꯁꯤꯟꯕꯤꯔꯤꯕ ꯌꯥꯝ ꯃꯔꯤꯛ ꯆꯨꯝꯅ ꯆꯠꯊꯖꯔꯤꯕ ꯀꯟꯐꯔꯦꯟꯁꯁꯤꯁꯨ ꯎꯕ ꯑꯃꯁꯨꯡ ꯈꯪꯕꯗ, ꯍꯛꯊꯦꯡꯅꯅ ꯈꯪꯕꯗ ꯌꯥꯝꯅ ꯅꯨꯡꯉꯥꯏꯕ ꯄꯦꯟꯖꯩ꯫ ꯍꯥꯏꯕꯗꯤ ꯏꯆꯤꯟ ꯏꯅꯥꯎ ꯃꯤꯇꯩ ꯃꯆꯥꯁꯤꯡꯅ ꯑꯁꯥꯝꯗ ꯀꯌꯥꯝꯅ ꯆꯦꯛꯁꯤꯟꯅ ꯃꯅꯤꯄꯨꯔꯒꯤ ꯏꯅꯥꯠꯀꯤ ꯑꯣꯏꯕ ꯑꯩꯈꯣꯏꯒꯤ ꯀꯜꯆꯔꯁꯤꯕꯨ, ꯂꯤꯇꯔꯦꯆꯔ ꯑꯃꯁꯨꯡ ꯀꯜꯆꯔꯁꯤꯕꯨ ꯉꯥꯛ ꯁꯦꯟꯗꯨꯅ ꯂꯩꯕꯤꯔꯤ ꯍꯥꯏꯕꯁꯤ ꯇꯥꯕꯗ, ꯎꯕꯗ, ꯍꯧꯖꯤꯛꯀꯤ ꯃꯇꯝꯁꯤ ꯌꯥꯝꯅ ꯇꯪꯗꯨ ꯂꯩꯇꯥꯗꯕ ꯃꯇꯝꯅꯤ꯫ ꯌꯦꯛꯅꯕꯅ ꯌꯥꯝꯅ ꯌꯦꯡꯁꯤꯟꯕ ꯃꯇꯝꯅꯤ꯫ ꯌꯦꯛꯅꯕꯅ ꯑꯣꯏꯗꯕ ꯋꯥ ꯉꯥꯡꯕ ꯃꯇꯝꯅꯤ꯫ ꯃꯁꯤꯗ ꯑꯩꯈꯣꯏ ꯏꯆꯤꯜ ꯏꯅꯥꯎꯁꯤꯡ ꯄꯨꯜꯂꯒ ꯀꯔꯝ ꯍꯥꯏꯅ ꯊꯦꯡꯒꯥꯏꯅꯒꯅꯤ ꯍꯥꯏꯕꯁꯦ, ꯃꯁꯤ ꯌꯥꯝꯅ ꯃꯔꯨ ꯑꯣꯏꯕ ꯃꯇꯝ ꯑꯃꯁꯨꯡ ꯇꯥꯟꯖꯥ ꯑꯃꯅꯤ꯫ ꯑꯩꯈꯣꯏꯒꯤꯗꯤ ꯏꯄꯥ ꯏꯄꯨꯅ ꯊꯝꯕꯤꯔꯝꯕ ꯀꯜꯆꯔꯦꯜ ꯍꯦꯔꯤꯇꯦꯖꯁꯤ ꯌꯥꯝꯅ ꯃꯔꯤꯛ ꯆꯨꯝꯅ ꯂꯩꯔꯤꯕꯅꯤ꯫ ꯑꯩꯈꯣꯏꯅ ꯌꯥꯝꯅ ꯀꯥ ꯍꯦꯟꯅ ꯍꯣꯠꯅꯔꯨꯕ, ꯑꯦꯐꯔꯠ ꯇꯧꯔꯨꯕꯒꯤ ꯗꯔꯀꯥꯔ ꯇꯥꯗꯦ꯫ ꯇꯧꯕꯇꯕꯨ ꯑꯩꯈꯣꯏꯒꯤ ꯑꯣꯏꯕ ꯑꯗꯒꯤ ꯑꯆꯨꯝꯕ ꯋꯥꯗꯨꯗꯪ ꯊꯝꯕ ꯑꯃ ꯗꯔꯀꯥꯔ ꯇꯥꯏ꯫ ꯃꯁꯤꯗ MSPAꯅꯁꯨ ꯑꯅꯧꯕ ꯃꯦꯝꯕꯔꯁꯤꯡ ꯃꯌꯥꯝꯅꯁꯨ ꯄꯨꯟꯁꯤꯟꯗꯨꯅ ꯍꯦꯟꯅ ꯃꯥꯡꯖꯤꯟ ꯆꯪꯁꯤꯟꯕꯒꯤ ꯊꯕꯛ ꯃꯈꯥ ꯇꯥꯔꯛꯀꯅꯤ ꯍꯥꯏꯅ ꯑꯩꯅ ꯊꯝꯖꯒꯦ꯫ ꯃꯅꯤꯄꯨꯔ ꯁꯥꯍꯤꯇ꯭ꯌ ꯄꯔꯤꯁꯠ ꯃꯦꯘꯥꯂꯌꯁꯨ ꯑꯩꯈꯣꯏꯅ ꯃꯃꯥꯡꯒꯤ ꯃꯤꯐꯝꯂꯦꯟꯗ ꯃꯩꯇꯩ ꯀꯟꯁꯤꯌꯁꯅꯦꯁ ꯑꯅ ꯑꯩꯈꯣꯏꯅ ꯈꯣꯡꯆꯠ ꯑꯃ ꯍꯧꯖꯩ꯫ ꯃꯁꯤꯗ ꯃꯅꯤꯄꯨꯔꯒꯤ ꯃꯄꯥꯟꯗ ꯑꯩꯈꯣꯏ ꯃꯩꯇꯩ ꯖꯥꯇꯤꯕꯨ ꯈꯪꯗꯕ, ꯑꯩꯈꯣꯏꯒꯤ ꯌꯥꯝꯅ ꯐꯖꯔꯕ ꯍꯦꯔꯤꯇꯦꯖꯁꯤꯕꯨ ꯈꯪꯗꯕ, ꯁꯤꯕꯨ ꯈꯪꯍꯟꯕ ꯍꯥꯏꯕꯁꯦ, ꯃꯁꯤ ꯑꯩꯈꯣꯏ ꯃꯌꯥꯝꯒꯤ ꯌꯥꯝꯅ ꯑꯆꯧꯕ ꯊꯧꯗꯥꯡꯅꯤ ꯍꯥꯏꯅ ꯊꯝꯖꯒꯦ꯫ ꯑꯩꯈꯣꯏ ꯃꯁꯦꯜꯗꯤ ꯄꯥꯈꯪꯗ ꯈꯪꯅꯩ, ꯑꯩꯈꯣꯏ ꯃꯁꯦꯜꯗꯤ ꯄꯥꯍꯩꯗ ꯍꯥꯏꯅꯩ, ꯑꯈꯪꯕ ꯀꯌꯥꯅꯤ ꯑꯩꯈꯣꯏꯒꯤ ꯃꯔꯛꯇꯁꯨ꯫ ꯑꯗꯨꯕꯨ ꯑꯩꯈꯣꯏ ꯃꯁꯦꯟꯗꯒꯤ ꯍꯦꯟꯗꯣꯛꯅ, ꯑꯩꯈꯣꯏꯒꯤ ꯈꯨꯟꯅꯥꯏꯗꯒꯤ ꯍꯦꯟꯗꯣꯛꯅ, ꯑꯩꯈꯣꯏ ꯐꯨꯔꯨꯞꯇꯒꯤ ꯍꯦꯟꯗꯣꯛꯅ ꯀꯔꯝꯅ ꯑꯩꯈꯣꯏꯅ ꯃꯩꯇꯩ ꯍꯥꯏꯕ ꯖꯥꯇꯤꯁꯤ ꯀꯌꯥꯝꯅ ꯆꯥꯎꯈꯠꯄꯅꯣ ꯍꯥꯏꯕꯁꯦ, ꯃꯁꯤ ꯑꯩꯈꯣꯏ ꯌꯥꯝꯅ ꯃꯤꯉꯣꯟꯗ ꯇꯥꯛꯄ ꯑꯃꯁꯨꯡ ꯂꯥꯟꯅ ꯁꯟꯗꯣꯛꯄꯁꯤꯡꯁꯤ ꯆꯨꯝꯊꯣꯛꯄꯗ ꯑꯩꯈꯣꯏꯒꯤ ꯄꯔꯤꯁꯠ, ꯁꯥꯍꯤꯇ꯭ꯌ ꯄꯔꯤꯁꯠ ꯂꯩꯔꯤꯕ, ꯇ꯭ꯔꯤꯄꯨꯔꯥꯗ ꯂꯩꯕꯤꯔꯤꯕ, ꯑꯁꯥꯝꯗ ꯂꯩꯔꯤꯕ, ꯃꯦꯘꯥꯂꯌꯗ ꯂꯩꯔꯤꯕ, ꯃꯄꯥꯟꯂꯣꯝꯗ ꯂꯩꯔꯤꯕ ꯑꯩꯈꯣꯏ ꯃꯌꯥꯝꯒꯤ ꯑꯆꯧꯕ ꯊꯧꯗꯥꯡ ꯑꯃ ꯑꯣꯏ ꯍꯥꯏꯅ ꯑꯩ ꯊꯝꯖꯒꯦ꯫ ꯑꯗꯨꯒ ꯋꯥꯍꯩ ꯈꯔꯁꯤ ꯍꯥꯏꯖꯔꯒ, ꯑꯩꯈꯣꯏꯒꯤ ꯂꯤꯡꯖꯦꯜ ꯌꯥꯝꯅ ꯂꯩꯕ, ꯊꯧꯅꯥ ꯌꯥꯝ ꯂꯩꯕ, ꯏꯄꯥ ꯏꯄꯨꯁꯤꯡꯅ ꯊꯝꯕꯤꯔꯝꯕ ꯑꯩꯈꯣꯏꯒꯤ ꯀꯩꯅꯣꯅꯤ, ꯑꯩꯈꯣꯏꯒꯤ ꯐꯨꯔꯨꯞꯅꯤ꯫ ꯑꯗꯨꯅ ꯑꯩꯈꯣꯏ ꯃꯤ ꯀꯤꯔꯣꯏꯗꯧꯕꯅꯤ, ꯃꯤ ꯊꯦꯡꯒꯥꯏꯅꯒꯗꯧꯕꯅꯤ꯫ ꯃꯇꯝ ꯑꯃꯗ ꯊꯥꯡꯅ ꯌꯥꯟꯅꯕꯗꯨ ꯍꯧꯖꯤꯛꯇꯤ ꯑꯩꯈꯣꯏꯅ ꯀꯣꯂꯣꯝꯅ ꯃꯤ ꯊꯦꯡꯒꯥꯏꯅꯒꯗꯧꯅꯤ, ꯕꯨଦ୍ꯙꯤꯅ ꯃꯤ ꯊꯦꯡꯒꯥꯏꯅꯒꯗꯧꯅꯤ ꯍꯥꯏꯕꯁꯤ ꯒꯤ ꯃꯇꯝ ꯑꯃ ꯑꯣꯏꯔꯕꯅꯤ, ꯁꯣꯁꯤꯌꯦꯜ ꯃꯦꯗꯤꯌꯥꯗ ꯑꯃ ꯑꯃꯗ꯫ ꯑꯗꯨꯅ ꯃꯁꯤꯗ ꯑꯩꯈꯣꯏ ꯃꯩꯇꯩ ꯑꯃꯃꯝꯒꯤ ꯃꯃꯜ ꯌꯥꯝ ꯋꯥꯡꯉꯤ꯫ ꯄꯟꯖꯥꯕꯇ ꯁꯤꯈꯇ ꯍꯥꯏꯅꯩ, "एक सिख सवा लाख बराबर" ꯍꯥꯏꯅ꯫ ꯁꯤꯈ ꯑꯃꯅ 1,25,000ꯒ ꯃꯥꯟꯅꯩ, ꯃꯤ ꯑꯃ ꯃꯥꯟꯅꯩ ꯍꯥꯏꯗꯅ꯫ ꯑꯩꯗꯤ ꯃꯩꯇꯩ ꯑꯃꯅ ꯃꯤ ꯂꯥꯈ 3ꯒ ꯃꯥꯟꯅꯩ ꯍꯥꯏꯅ ꯊꯝꯖꯒꯦ꯫ ꯑꯩꯈꯣꯏꯒꯤ ꯂꯤꯡꯖꯦꯜꯁꯤ ꯑꯗꯨꯛ ꯌꯧꯅ ꯂꯩꯕ ꯑꯗꯨꯒꯨꯝꯕ ꯀꯩꯅꯣꯅꯤ꯫ ꯑꯗꯨꯅ ꯑꯔꯣꯏꯕꯗ ꯑꯩ ꯂꯥꯏꯟ ꯑꯃꯇꯪ ꯃꯌꯥꯝꯒꯤ ꯃꯃꯥꯡꯗ ꯊꯝꯖꯒꯦ, ꯑꯗꯨꯒ ꯑꯩ ꯋꯥꯐꯝꯁꯤ ꯂꯣꯏꯖꯒꯦ꯫ ꯍꯣ ꯏꯃꯥ, ꯄꯣꯛꯅꯐꯝ ꯏꯃꯥ, ꯅꯪꯒꯨꯝꯕꯤ ꯂꯩꯇꯦ ꯏꯃꯥ꯫ ꯀꯣꯏꯅ ꯆꯠꯇꯨꯅ, ꯂꯥꯞꯅ ꯊꯤꯗꯨꯅ, ꯅꯪꯒꯨꯝꯕꯤ ꯐꯪꯂꯣꯏ ꯏꯃꯥ꯫ ꯃꯌꯥꯝ ꯄꯨꯝꯅꯃꯛꯄꯨ ꯈꯨꯔꯨꯝꯖꯔꯤ꯫